CIAꯒꯤ ꯗꯦꯇꯥ ꯃꯇꯨꯡ ꯏꯟꯅ, ꯃꯣꯅꯥꯀꯣ ꯍꯥꯏꯔꯤꯕ ꯂꯩꯕꯥꯛꯁꯤꯒꯤ ꯄ꯭ꯔꯖꯥꯁꯤꯡꯁꯤꯅ ꯃꯥꯂꯦꯝꯒꯤ ꯑꯣꯏꯅ ꯈ꯭ꯋꯥꯏꯗꯒꯤ ꯆꯍꯤ ꯁꯥꯡꯅ ꯍꯤꯡꯕ ꯍꯥꯏꯕꯗꯨ ꯑꯣꯏꯔꯤ ꯍꯥꯏꯗꯅ ꯇꯣꯉꯥꯟ ꯇꯣꯉꯥꯟꯕ ꯔꯤꯄꯣꯔꯠꯁꯤꯡꯗ ꯐꯣꯡꯗꯣꯛꯅꯔꯤ꯫ ꯔꯤꯄꯣꯔꯠꯁꯤꯡꯗꯨꯒꯤ ꯃꯇꯨꯡ ꯏꯟꯅ, ꯂꯩꯕꯥꯛꯁꯤꯒꯤ ꯄ꯭ꯔꯖꯥꯁꯤꯡꯁꯤ ꯆꯥꯡꯆꯠꯇ ꯆꯍꯤ 49 ꯂꯣꯝꯗꯤ ꯍꯤꯡꯉꯤ ꯍꯥꯏꯔꯤ꯫ ꯆꯥꯡꯆꯠꯇ ꯄ꯭ꯔꯖꯥꯁꯤꯡꯅ ꯍꯤꯡꯕꯒꯤ ꯆꯍꯤꯁꯤ USꯇꯗꯤ ꯁꯨꯞꯅꯒꯤ 80ꯗ ꯍꯥꯏꯊꯔꯤ꯫ ꯀꯦꯅꯦꯗꯥꯗꯅ 82ꯅꯤ, ꯌꯨꯅꯥꯏꯇꯦꯗ ꯀꯤꯡꯗꯝꯗꯅ 81꯫ ꯑꯁꯨꯝꯅ ꯄ꯭ꯔꯤꯊꯤꯕꯤꯁꯤꯗ ꯂꯩꯔꯤꯕ ꯇꯣꯉꯥꯟ ꯇꯣꯉꯥꯟꯕ ꯂꯩꯕꯥꯛꯁꯤꯡꯁꯤꯗ ꯄ꯭ꯔꯖꯥꯁꯤꯡꯅ ꯆꯥꯡꯆꯠꯇ ꯍꯤꯡꯕꯒꯤ ꯆꯍꯤꯁꯤ ꯂꯩꯕꯥꯛ ꯑꯃꯒ ꯑꯃꯒ ꯈꯔ ꯃꯈꯩꯗꯤ ꯑꯗꯨꯝ ꯈꯦꯠꯅꯒꯜꯂꯤ꯫ ꯆꯥꯎꯈꯠꯄ ꯌꯧꯗ꯭ꯔꯤꯕ ꯂꯩꯕꯥꯛ ꯈꯔꯗꯗꯤ ꯆꯥꯡꯆꯠꯇ ꯍꯤꯡꯕꯒꯤ ꯆꯍꯤꯁꯤ ꯁꯨꯞꯅꯒꯤ 50ꯗ ꯍꯥꯏꯊꯈꯤꯕ ꯐꯥꯎ ꯌꯥꯎꯗꯕ ꯅꯠꯇꯦ꯫ ꯚꯤꯗꯤꯑꯣꯁꯤꯒꯤ ꯄꯥꯟꯗꯝ ꯃꯄꯨꯡ ꯐꯥꯅꯕ, ꯑꯗꯣꯝꯅ ꯌꯦꯡꯕꯗꯁꯨ ꯍꯦꯟꯅ ꯂꯥꯏꯅ ꯚꯥꯞ ꯇꯥꯅꯕ, ꯑꯗꯣꯝꯁꯤ ꯆꯥꯡꯆꯠꯇ ꯆꯍꯤ 80ꯒꯤ ꯃꯊꯛꯇ ꯍꯤꯡꯕ ꯑꯗꯨꯒꯨꯝꯕ ꯂꯩꯕꯥꯛ ꯑꯃꯗ ꯄꯣꯛꯇꯨꯅ ꯍꯤꯡꯂꯝꯂꯦ꯫ ꯂꯣꯏꯅꯅ ꯑꯗꯣꯝꯒꯤ ꯄꯨꯟꯁꯤꯗꯨ ꯂꯥꯏꯅꯥ ꯇꯤꯟꯅꯥ ꯂꯣꯏꯅꯗꯕ, ꯇꯤꯟꯖꯪ ꯀꯥꯏꯖꯪꯗꯕ ꯃꯔꯝꯅ ꯑꯗꯣꯝꯁꯤ ꯆꯍꯤ 82 ꯍꯤꯡꯒꯗꯧꯔꯤꯗꯅ ꯈꯜꯂꯁꯤ꯫ ꯉꯁꯤꯒꯤ ꯚꯤꯗꯤꯑꯣꯁꯤ ꯌꯥꯝ ꯃꯔꯨ ꯑꯣꯏꯕ ꯑꯃ ꯑꯣꯏꯒꯅꯤ ꯈꯜꯂꯤ꯫ ꯄꯨꯛꯅꯤꯡ ꯆꯪꯅ ꯇꯥꯃꯤꯟꯅꯁꯤ꯫ ꯍꯧꯖꯤꯛ ꯑꯩꯈꯣꯏꯅ ꯇꯧꯗꯣꯏꯁꯤ, ꯅꯪꯅ ꯍꯤꯡꯗꯧꯔꯤꯕ ꯑꯄꯨꯟꯕ ꯆꯍꯤ 82ꯁꯤꯗꯒꯤ ꯅꯪ ꯅꯁꯥꯒꯤ ꯍꯧꯖꯤꯛ ꯍꯧꯖꯤꯛꯀꯤ ꯆꯍꯤꯗꯨ ꯈꯥꯏꯗꯣꯛꯇꯨꯅ ꯑꯗꯣꯝꯁꯤ ꯁꯤꯒꯗꯕ ꯀꯌꯥꯝ ꯋꯥꯠꯂꯤ, ꯅꯠꯇ꯭ꯔꯒ ꯄ꯭ꯔꯤꯊꯤꯕꯤꯁꯤꯗꯩꯗ ꯅꯪꯅ ꯍꯤꯡꯒꯗꯕ ꯆꯍꯤ ꯀꯌꯥ ꯂꯩꯔꯤ ꯍꯥꯏꯕꯗꯨ ꯑꯃꯨꯛꯇꯪ ꯈꯪꯃꯤꯟꯅꯁꯤ꯫ ꯚꯤꯗꯤꯑꯣꯁꯤꯒꯤꯗꯃꯛ ꯀꯃꯟ ꯂꯧꯔꯒ ꯑꯗꯣꯝꯁꯦ ꯍꯧꯖꯤꯛ ꯆꯍꯤ 22 ꯁꯨꯔꯦꯗꯅ ꯈꯜꯂꯁꯤ꯫ ꯆꯍꯤ 22 ꯍꯥꯏꯕꯁꯤꯗꯕꯨ ꯃꯤꯑꯣꯏ ꯑꯌꯥꯝꯕꯅ ꯃꯁꯥꯒꯤ ꯀꯦꯔꯤꯌꯔ ꯑꯃꯒꯤꯗꯃꯛ ꯃꯥꯏꯄꯨꯅꯅ ꯆꯦꯟꯕ ꯆꯣꯡꯕ ꯍꯧꯅꯕ ꯃꯇꯝꯅꯤ ꯍꯥꯏꯕꯒꯤꯗꯃꯛ ꯆꯍꯤ 22ꯁꯤ ꯈꯟꯖꯕꯅꯤ꯫ ꯐꯔꯦ, ꯑꯗꯨꯗꯤ ꯑꯩꯈꯣꯏ ꯍꯧꯖꯤꯛ ꯑꯗꯣꯝꯒꯤ ꯍꯤꯡꯒꯗꯕ ꯑꯄꯨꯟꯕ ꯆꯍꯤ 82ꯁꯤꯗꯒꯤ ꯑꯗꯣꯝꯒꯤ ꯍꯧꯖꯤꯛ ꯍꯧꯖꯤꯛꯀꯤ ꯆꯍꯤꯁꯤ ꯈꯥꯏꯗꯣꯛꯂꯁꯤ꯫ 82ꯗꯒꯤ 22 ꯈꯥꯏꯗꯣꯛꯂꯒꯗꯤ 60 ꯂꯦꯝꯂꯦ꯫ 82 minus 22 is equal to 60꯫ ꯑꯗꯣꯝꯅ ꯒ꯭ꯔꯍꯁꯤꯗꯩꯗ ꯑꯍꯤꯡꯕ ꯑꯣꯏꯅ ꯂꯩꯗꯧꯔꯤꯁꯤ ꯆꯍꯤ 60ꯇꯃꯛ ꯉꯥꯏꯁꯤꯜꯂꯛꯂꯦ꯫ ꯃꯁꯤꯃꯨꯛ ꯑꯩꯈꯣꯏꯅ ꯅꯨꯃꯤꯠ ꯃꯁꯤꯡꯗ ꯑꯣꯟꯊꯣꯛꯂꯒꯗꯤ ꯑꯗꯣꯝꯅ ꯁꯣꯔ ꯍꯣꯟꯗꯨꯅ ꯂꯩꯗꯧꯔꯤꯁꯤ ꯅꯨꯃꯤꯠ 21,900ꯅꯤꯅꯤ꯫ ꯄꯨꯡꯗ ꯑꯣꯟꯊꯣꯛꯂꯒꯅ ꯄꯨꯡ 5,25,600ꯇꯤ ꯑꯗꯣꯝꯒꯤꯗꯃꯛ ꯂꯩꯔꯤ ꯍꯥꯏꯕꯅꯤ꯫ ꯑꯗꯨꯕꯨ ꯑꯗꯣꯝꯅ ꯑꯍꯤꯡ ꯑꯃꯗ ꯄꯨꯡ 8 8 ꯇꯨꯝꯕꯒꯤ ꯑꯄꯨꯟꯕ ꯄꯨꯡꯁꯤꯡꯁꯤ ꯈꯥꯏꯗꯣꯛꯈꯤꯕ ꯇꯥꯔꯒꯗꯤ, ꯉꯁꯥꯏꯒꯤ ꯑꯄꯨꯟꯕ ꯄꯨꯡꯁꯤꯡꯗꯨꯗꯒꯤ ꯄꯨꯡ 1,75,200ꯗꯤ ꯃꯥꯡꯈ꯭ꯔꯒꯅꯤ꯫ ꯐꯤꯕꯝꯁꯤꯗꯗꯤ ꯅꯪꯅ ꯇꯨꯝꯕ ꯅꯠꯇꯕ ꯌꯥꯍꯧꯗꯨꯅ ꯃꯤꯠꯀꯞ ꯊꯣꯛꯇꯨꯅ ꯄ꯭ꯔꯤꯊꯤꯕꯤꯁꯤꯗꯩꯗ ꯂꯩꯗꯧꯔꯤꯁꯤ ꯁꯨꯞꯅꯒꯤ ꯆꯍꯤ 40ꯇꯃꯛ ꯉꯥꯏꯁꯤꯜꯂꯛꯂꯦ ꯍꯥꯏꯕꯅꯤ꯫ ꯑꯁꯨꯝꯅ ꯇꯨꯝꯕ ꯈꯛꯇꯗ ꯆꯍꯤ 20 ꯃꯥꯡꯈꯤꯕꯁꯤꯗꯩꯗ ꯑꯗꯣꯝ ꯈꯧꯇꯛ ꯆꯥꯕꯤꯔꯝꯒꯅꯤ꯫ ꯑꯗꯨꯕꯨ ꯑꯩꯈꯣꯏꯅ ꯄꯨꯟꯁꯤꯁꯤ ꯃꯆꯨ ꯊꯣꯛꯅ ꯇꯥꯟꯊꯥ ꯆꯥꯅ ꯍꯤꯡꯕ ꯍꯩꯇ꯭ꯔꯒꯗꯤ ꯈꯧꯇꯛ ꯆꯥꯕꯁꯤꯗꯒꯤ ꯍꯦꯟꯗꯣꯛꯇꯨꯅ ꯈꯪꯖꯤꯟꯕꯗ ꯀꯤ ꯇꯨꯖꯨꯡꯅꯤꯡꯉꯥꯏ ꯑꯣꯏꯕ ꯑꯗꯨꯒꯨꯝꯕ ꯏꯍꯨꯜ ꯀꯌꯥ ꯁꯧꯗꯨꯅ ꯂꯩꯔꯤ ꯍꯥꯏꯕꯁꯤ ꯚꯤꯗꯤꯑꯣꯁꯤꯗꯒꯤ ꯈꯪꯃꯤꯟꯅꯁꯤ꯫ 2017ꯗ ꯄꯥꯡꯊꯣꯛꯄ ꯁꯔꯚꯦ ꯑꯃꯒꯤ ꯔꯤꯄꯣꯔꯠꯇ US ꯀꯔꯃꯆꯥꯔꯤ ꯆꯥꯗ 50ꯗꯤ ꯃꯈꯣꯏ ꯃꯁꯥ ꯃꯁꯥꯅ ꯄꯥꯏꯖꯔꯤꯕ ꯁꯤꯟꯐꯝꯗꯨꯗꯩꯗ ꯄꯦꯟꯖꯗꯕ, ꯃꯁꯥꯅ ꯄꯥꯝꯖꯗꯕ ꯑꯣꯏꯗꯅ ꯐꯣꯡꯗꯣꯛꯂꯤ꯫ ꯃꯁꯤꯒꯤ ꯃꯈꯥ ꯇꯥꯔꯛꯄꯗ ꯃꯥꯂꯦꯝꯒꯤ ꯊꯥꯛꯇ ꯅꯩꯅꯈꯤꯕ ꯑꯗꯨꯒꯨꯝꯕ ꯁ꯭ꯇꯗꯤ ꯑꯃꯗꯅ ꯊꯧꯃꯤ ꯆꯥꯗ 85ꯅ ꯃꯈꯣꯏ ꯃꯁꯥ ꯃꯁꯥꯒꯤ ꯖꯣꯕꯁꯤꯡꯗꯨ ꯈꯣꯏꯗꯥꯗꯦ, ꯄꯥꯝꯗꯦ ꯍꯥꯏꯅ ꯗꯤꯁꯂꯥꯏꯛ ꯇꯧꯔꯛꯈꯤ꯫ ꯆꯥꯗ 85, 85% ꯍꯥꯏꯕꯁꯤꯃꯛꯇꯤ ꯑꯗꯨꯛꯀꯤ ꯃꯇꯤꯛ ꯋꯥꯡꯕ, ꯌꯥꯝꯕ ꯃꯁꯤꯡꯅꯤ꯫ ꯃꯁꯤꯒꯤ ꯃꯅꯨꯡꯗ ꯑꯗꯣꯝꯁꯨ ꯌꯥꯎꯔꯝꯕ ꯌꯥꯕꯒꯤ ꯑꯣꯏꯊꯣꯛꯄꯁꯤ ꯑꯗꯨꯛꯀꯤ ꯃꯇꯤꯛ ꯋꯥꯡꯉꯤ ꯍꯥꯏꯕꯅꯤ꯫ ꯑꯗꯣꯝꯅ ꯄꯥꯏꯔꯤꯕ ꯁꯤꯟꯐꯝꯗꯨ ꯑꯗꯣꯝꯅ ꯍꯪꯒꯣꯏ ꯇꯨꯀꯠꯆꯕꯃꯛ ꯅꯠꯇ꯭ꯔꯒꯁꯨ, ꯇꯧꯔꯤꯕ ꯊꯕꯛꯇꯨꯗꯒꯤꯗꯤ ꯊꯥꯡꯖꯒ ꯅꯣꯡꯃꯥꯏꯖꯤꯡꯒꯅ ꯍꯦꯟꯅ ꯅꯨꯡꯉꯥꯏꯖꯕ, ꯅꯄꯨꯛꯅꯤꯡꯗ ꯁꯨꯇꯤ ꯅꯨꯃꯤꯠꯇꯕꯨ ꯉꯥꯏꯗꯨꯅ ꯂꯩꯖꯕ ꯑꯗꯨꯒꯨꯝꯕ ꯃꯤꯑꯣꯏ ꯑꯃ ꯑꯣꯏꯔꯝꯕ ꯍꯥꯏꯕꯁꯤ ꯑꯣꯏꯊꯣꯛꯄ ꯑꯗꯨꯛꯀꯤ ꯃꯇꯤꯛ ꯋꯥꯡꯉꯤ꯫ ꯇꯁꯦꯡꯅ ꯑꯗꯣꯝꯅ ꯑꯁꯤꯒꯨꯝꯕ ꯃꯤꯑꯣꯏ ꯑꯃ ꯑꯣꯏꯔꯝꯕ ꯇꯥꯔꯒꯗꯤ, ꯑꯗꯣꯝꯅ ꯑꯗꯣꯝꯒꯤ ꯄꯨꯟꯁꯤꯕꯨ ꯅꯤꯡꯊꯤ ꯅꯨꯡꯉꯥꯏꯅ ꯁꯔꯨꯛ ꯌꯥꯕ, ꯄꯨꯟꯁꯤꯕꯨ ꯑꯦꯟꯖꯣꯏ ꯇꯧꯕ ꯍꯥꯏꯕꯁꯤ ꯋꯤꯛꯑꯦꯟꯗ ꯌꯨꯝꯐꯝ ꯑꯣꯏꯗꯧꯔꯤꯕꯅꯤ꯫ ꯑꯗꯨ ꯑꯣꯏꯕ ꯇꯥꯔꯒꯗꯤ ꯑꯗꯣꯝꯒꯤ ꯂꯦꯝꯍꯧꯔꯤꯕ ꯉꯁꯥꯏꯒꯤ ꯆꯍꯤ 40ꯗꯨꯗꯒꯤ ꯋꯤꯛꯗꯦꯖ, ꯅꯪꯅ ꯕꯤꯠ ꯂꯩꯇꯕ ꯁꯤꯒꯨꯝꯕ ꯅꯨꯃꯤꯠꯁꯤꯡꯁꯤ ꯑꯃꯨꯛ ꯈꯥꯏꯗꯣꯛꯅꯕ ꯇꯧꯔꯁꯤ꯫ ꯆꯍꯤ ꯑꯃꯗ ꯁꯨꯇꯤ ꯅꯨꯃꯤꯠꯁꯤꯡ, ꯍꯣꯂꯤꯗꯦꯁꯤꯡ ꯌꯥꯎꯗꯅ ꯊꯕꯛ ꯁꯨꯒꯗꯕ ꯅꯨꯃꯤꯠꯁꯤ, ꯋꯥꯔꯛ ꯗꯦꯁꯁꯤ 260ꯔꯣꯝ ꯂꯩ꯫ ꯃꯔꯛ ꯊꯠꯅ ꯑꯇꯦꯟꯕ ꯃꯤꯑꯣꯏ ꯀꯌꯥꯒꯤꯗꯤ ꯂꯥꯏꯆꯠ ꯃꯅꯨꯡꯁꯤꯗꯩꯗ ꯁꯦꯜ ꯇꯥꯟꯕ ꯍꯥꯏꯕꯁꯤ ꯑꯆꯧꯕ ꯑꯔꯨꯕ ꯑꯃꯅꯤ꯫ ꯑꯔꯨꯕꯁꯤ ꯍꯟꯊꯍꯟꯅꯕ ꯑꯣꯟꯂꯥꯏꯟꯒꯤ ꯈꯨꯠꯊꯥꯡꯗ ꯁꯦꯜ ꯇꯥꯟꯕ ꯌꯥꯕ ꯑꯗꯨꯒꯨꯝꯕ ꯇꯣꯉꯥꯟ ꯇꯣꯉꯥꯟꯕ ꯑꯦꯞ ꯀꯌꯥꯁꯨ ꯅꯣꯡꯃ ꯀꯥꯡꯗꯅ ꯄꯨꯊꯣꯛꯅꯔꯛꯂꯤ꯫ ꯑꯦꯞ ꯃꯌꯥꯝꯁꯤꯒꯤ ꯃꯅꯨꯡꯗ ꯃꯌꯥꯝꯗ ꯈ꯭ꯋꯥꯏꯗꯒꯤ ꯏꯍꯦꯟ ꯍꯦꯟꯅ ꯀꯥꯟꯅꯕ ꯄꯤꯕꯁꯤꯅ ꯕꯤꯅꯣꯃꯣꯅ ꯑꯣꯏꯔꯤ꯫ ꯕꯤꯅꯣꯃꯣ꯫ ꯕꯤꯅꯣꯃꯣ ꯍꯥꯏꯕꯁꯤ ꯁꯤꯖꯤꯟꯅꯕꯗ ꯁꯥꯐꯔꯕ ꯑꯗꯨꯒꯨꯝꯕ ꯇ꯭ꯔꯦꯗꯤꯡ ꯄ꯭ꯂꯦꯠꯐꯣꯔꯝ ꯑꯃꯅꯤ꯫ ꯑꯦꯞꯁꯤꯒꯤ ꯈꯨꯠꯊꯥꯡꯗ ꯇ꯭ꯔꯦꯗ ꯇꯧꯕ, ꯏꯟꯚꯦꯁ ꯇꯧꯕ ꯌꯥꯒꯅꯤ꯫ ꯃꯁꯤꯒꯤꯗꯃꯛ ꯁꯦꯟꯗꯣꯡ ꯆꯥꯟꯅꯅ ꯐꯪꯒꯅꯤ꯫ ꯃꯁꯤꯒꯤ ꯂꯥꯏꯟꯁꯤꯗ ꯌꯦꯡꯕꯤꯌꯨ꯫ ꯃꯁꯤꯅ ꯃꯊꯛꯇ ꯍꯥꯏꯒꯠꯂꯛꯄ ꯃꯇꯝꯗ ꯒ꯭ꯔꯤꯟ ꯅꯝꯕꯤꯒꯅꯤ, ꯃꯁꯤꯅ ꯍꯥꯏꯊꯔꯛꯄ ꯃꯇꯝꯗꯅ ꯔꯦꯗ ꯅꯝꯕꯤꯒꯅꯤ꯫ ꯆꯞ ꯆꯥꯕꯗꯨ ꯇꯥꯛꯆꯒꯦ꯫ ꯑꯩꯒꯤ ꯔꯤꯌꯦꯜ ꯑꯦꯀꯥꯎꯟ ꯕꯦꯂꯦꯟꯁꯁꯤ 23,235ꯁꯤꯅꯤ꯫ ꯍꯧꯖꯤꯛ ꯏꯟꯚꯦꯁ ꯇꯧꯕ ꯃꯇꯝꯗ ꯂꯥꯏꯟꯁꯤ ꯍꯥꯏꯒꯠꯂꯛꯂꯤꯕꯁꯤꯅ ꯇꯥꯛꯄꯗꯤ ꯑꯥꯔꯅꯤꯡ ꯇꯧꯔꯤ ꯍꯥꯏꯕꯅꯤ꯫ ꯏꯟꯀꯝꯁꯤ 12,810꯫ ꯁꯦꯟꯗꯣꯡꯁꯤ ꯇꯤꯟꯁꯤꯜꯂ ꯃꯇꯨꯡꯗ ꯂꯩꯔꯤꯕ ꯕꯦꯂꯦꯟꯁꯅ 29,045꯫ ꯑꯦꯞꯁꯤꯒꯤ ꯇꯣꯉꯥꯟ ꯇꯣꯉꯥꯟꯕ ꯑꯦꯗꯚꯥꯟꯇꯦꯖ ꯀꯌꯥ ꯂꯩꯔꯤ꯫ ꯃꯁꯤꯒꯤ ꯃꯅꯨꯡꯗ ꯐ꯭ꯔꯤ, ꯁ꯭ꯇꯦꯟꯗꯔꯗ, ꯒꯣꯜꯗ, VIP ꯍꯥꯏꯗꯅ ꯇꯣꯉꯥꯟ ꯇꯣꯉꯥꯟꯕ ꯃꯈꯜꯒꯤ ꯑꯦꯀꯥꯎꯟ ꯃꯈꯜ ꯀꯌꯥ ꯂꯩꯕꯁꯤꯅꯤ꯫ ꯗꯤꯁꯀ꯭ꯔꯤꯞꯁꯟꯗ ꯄꯤꯖꯔꯤꯕ ꯂꯤꯡꯛꯁꯤꯗꯒꯤ ꯑꯦꯞꯁꯤꯕꯨ ꯗꯥꯎꯟꯂꯣꯗ ꯇꯧꯕꯤꯕ ꯌꯥꯒꯅꯤ꯫ ꯏꯁꯥꯒꯤ ꯔꯤꯌꯦꯜ ꯑꯦꯀꯥꯎꯟ ꯑꯃꯗ ꯇ꯭ꯔꯦꯗ ꯇꯧꯕ ꯍꯧꯗ꯭ꯔꯤꯉꯩ ꯕꯤꯅꯣꯃꯣꯅ $1,000 ꯌꯥꯎꯕ ꯑꯗꯨꯒꯨꯝꯕ ꯗꯤꯃꯣ ꯑꯦꯀꯥꯎꯟ ꯑꯃꯗ ꯍꯥꯟꯅ ꯆꯥꯡꯌꯦꯡꯍꯟꯒꯅꯤ꯫ ꯃꯁꯤ ꯃꯤꯑꯣꯏ ꯈꯨꯗꯤꯡꯃꯛꯅ ꯇꯔꯥꯏ ꯇꯔꯥꯏ ꯁꯤꯖꯤꯟꯅꯕ ꯍꯩꯒꯗꯕ ꯑꯔꯥꯏꯕ ꯑꯦꯞ ꯑꯃꯅꯤ꯫ ꯃꯍꯥꯎ ꯌꯦꯡꯕꯤꯌꯨ, ꯗꯥꯎꯟꯂꯣꯗ ꯇꯧꯕꯤꯌꯨ꯫ ꯕꯤꯅꯣꯃꯣ꯫ ꯑꯩꯈꯣꯏ ꯍꯧꯖꯤꯛ ꯍꯥꯟꯅꯒꯤ ꯋꯥꯔꯤ ꯄꯔꯤꯡꯗ ꯑꯃꯨꯛ ꯂꯥꯛꯂꯁꯤ꯫ ꯅꯨꯃꯤꯠ 365ꯅ ꯁꯥꯕ ꯆꯍꯤ ꯑꯃꯁꯤꯗꯒꯤ ꯅꯨꯃꯤꯠ 260, 260ꯁꯦ ꯑꯩꯈꯣꯏꯅ ꯈꯥꯏꯗꯣꯛꯈꯤꯕ ꯇꯥꯔꯒꯗꯤ, ꯑꯗꯣꯝꯅ ꯕꯤꯠ ꯂꯩꯅ ꯃꯣꯟꯗꯥ ꯅꯨꯡꯉꯥꯏꯅ ꯍꯤꯡꯒꯗꯕ ꯅꯨꯃꯤꯠ ꯃꯁꯤꯡꯁꯤ ꯅꯨꯃꯤꯠ 14,600ꯇꯒꯤ ꯍꯥꯏꯊꯔꯛꯇꯨꯅ ꯁꯨꯞꯅꯒꯤ ꯅꯨꯃꯤꯠ 4,200 ꯈꯛꯇ ꯉꯥꯏꯁꯤꯜꯂꯛꯀꯅꯤ꯫ ꯍꯣꯏ, ꯀꯔꯤꯒꯨꯝꯕ ꯅꯪꯅ ꯅꯁꯥꯒꯤ ꯆꯍꯤ 63 ꯁꯨꯔꯛꯄꯗ ꯊꯕꯛꯇꯒꯤ ꯄꯣꯊꯥꯒꯦ, ꯔꯤꯇꯥꯌꯔ ꯇꯧꯒꯦ ꯈꯜꯂꯒꯗꯤ, ꯅꯪꯅ ꯃꯣꯟꯗꯥ ꯅꯨꯡꯉꯥꯏꯅ ꯁꯔꯨꯛ ꯌꯥꯅꯤꯡꯅ ꯍꯤꯡꯒꯗꯕ ꯃꯇꯝꯁꯤ ꯈꯔ ꯈꯖꯤꯛ ꯐꯥꯎꯗꯤ ꯁꯥꯡꯗꯣꯛꯍꯟꯕ ꯌꯥꯒꯅꯤ꯫ ꯑꯗꯨꯕꯨ ꯆꯩꯔꯛꯁꯤꯗꯩꯗ ꯑꯩꯈꯣꯏꯅ ꯃꯥꯂꯦꯝꯒꯤ ꯑꯣꯏꯅ ꯆꯥꯡꯌꯦꯡ ꯌꯦꯡꯕ ꯃꯇꯝꯗ, ꯃꯤꯑꯣꯏ ꯑꯃꯅ ꯃꯁꯥꯒꯤ ꯆꯍꯤ 65ꯕꯨ ꯁꯨꯖꯤꯜꯂꯛꯂꯒꯗꯤ ꯍꯛꯆꯥꯡ ꯅꯨꯡꯉꯥꯏꯔꯛꯇꯕ, ꯍꯛꯆꯥꯡ ꯁꯣꯟꯊꯔꯛꯄꯅ ꯃꯔꯝ ꯑꯣꯏꯗꯨꯅ ꯋꯥꯈꯜ ꯅꯨꯡꯉꯥꯏꯐꯝ ꯈꯪꯗꯕ ꯃꯤꯒꯤ ꯃꯁꯤꯡꯁꯤ ꯆꯥꯗ 68ꯅꯤꯗꯅ ꯑꯦꯛꯁꯄꯔꯠꯁꯤꯡꯅ ꯐꯣꯡꯗꯣꯛꯂꯤ꯫ ꯑꯁꯤꯒꯨꯝꯕꯁꯤ ꯑꯃꯨꯛ ꯂꯩꯕꯅ, ꯍꯥꯏꯔꯤꯕ ꯆꯍꯤ 65ꯁꯤꯒꯤ ꯃꯇꯨꯡꯗ ꯍꯤꯡꯗꯧꯔꯤꯕ ꯃꯇꯝꯗꯨꯃꯛꯇꯤ ꯑꯗꯨꯛ ꯍꯥꯛꯅ ꯍꯔꯥꯎ ꯅꯨꯡꯉꯥꯏꯕꯅ ꯊꯟꯕ ꯄꯨꯟꯁꯤꯒꯤ ꯇꯥꯡꯀꯛ ꯑꯃꯅꯤ ꯍꯥꯏꯕꯗꯤ ꯌꯥꯔꯣꯏꯗꯧꯔꯤꯕꯅꯤ꯫ ꯁꯥ ꯉꯥ ꯆꯥꯕꯗ ꯌꯥ ꯅꯥꯔꯛꯂꯕ, ꯆꯥꯅꯤꯡ ꯊꯛꯅꯤꯡꯕ, ꯀꯣꯏꯅꯤꯡ ꯂꯥꯡꯅꯤꯡꯕ ꯏꯄꯣꯛ ꯄꯣꯛꯂꯛꯇ꯭ꯔꯕ ꯑꯁꯤꯒꯨꯝꯕ ꯃꯇꯝꯁꯤꯗꯤ ꯄꯦꯟꯊꯣꯛꯄ ꯍꯩꯕ ꯈꯔꯅ ꯅꯨꯡꯉꯥꯏꯖꯕ ꯅꯠꯇꯅ ꯁꯔꯨꯛ ꯌꯥꯅꯤꯡꯉꯥꯏ ꯑꯣꯏꯕ ꯑꯗꯨꯒꯨꯝꯕ ꯃꯆꯜ ꯃꯔꯥꯡꯗꯤ ꯏꯔꯩ ꯂꯩꯔꯛꯇꯕ ꯃꯁꯥꯅ ꯇꯥꯕꯅꯤ꯫ ꯃꯔꯦꯛ ꯃꯍꯥꯎ ꯊꯣꯛꯄ, ꯋꯥꯠꯇ ꯄꯥꯗꯕ, ꯇꯤꯡ ꯊꯣꯛꯅ ꯅꯨꯡꯉꯥꯏꯕ ꯑꯗꯨꯒꯨꯝꯕ ꯄꯨꯟꯁꯤ ꯃꯍꯤꯡ ꯑꯃꯈꯛꯇꯗ ꯃꯤꯇꯥꯖꯕꯁꯤꯡꯒꯤ ꯑꯣꯏꯅꯗꯤ ꯑꯁꯤꯒꯨꯝꯕ ꯑꯗꯨꯛ ꯍꯥꯛꯅ ꯑꯦꯟꯖꯣꯌꯦꯕꯜ ꯑꯣꯏꯗꯕ ꯍꯅꯨꯊꯪꯒꯤ ꯃꯇꯝꯁꯤꯗꯒꯤ ꯃꯇꯝ ꯈꯨꯖꯣꯛ ꯈꯔꯗꯤ ꯑꯃꯨꯛꯁꯨ ꯈꯥꯏꯗꯣꯛꯐꯝ ꯊꯣꯛꯂꯤꯕꯅꯤ꯫ ꯍꯅꯨꯁꯤꯜꯂꯛꯄ ꯍꯥꯏꯕꯁꯤꯗꯕꯨ ꯁꯤꯕꯒꯤ ꯃꯇꯝꯁꯨ ꯑꯁꯨꯝ ꯅꯛꯁꯤꯜꯂꯛꯂꯤꯕꯅꯤ꯫ ꯅꯣꯡꯃ ꯅꯣꯡꯃꯒꯤ ꯁꯤꯡꯂꯤ ꯅꯥꯎꯔꯤ ꯑꯁꯨꯝ ꯁꯣꯟꯊꯔꯛꯄꯗꯨꯅ ꯍꯥꯟꯅ ꯅꯥꯔꯝꯗꯕ ꯂꯥꯏꯅꯥ ꯅꯥꯁꯤꯜꯂꯛꯄ, ꯍꯥꯟꯅꯒꯤ ꯅꯥꯗꯨꯅ ꯂꯩꯔꯤꯕ ꯂꯥꯏꯅꯥꯅ ꯍꯦꯟꯅ ꯐꯤꯕꯝ ꯁꯣꯛꯆꯤꯜꯂꯛꯄ ꯍꯥꯏꯕꯁꯤ ꯇꯥꯏꯕꯪ ꯄꯨꯟꯁꯤꯒꯤ ꯃꯆꯜꯅꯤ꯫ ꯑꯁꯤꯒꯨꯝꯕꯁꯤ ꯂꯩꯕꯅ ꯅꯪꯅ ꯔꯤꯇꯥꯌꯔ ꯇꯧꯔꯕ ꯃꯇꯨꯡꯗꯒꯤꯅ ꯅꯪꯅ ꯁꯤꯗ꯭ꯔꯤ ꯐꯥꯎꯒꯤ ꯃꯔꯛꯁꯤꯗꯩꯗ ꯅꯪꯅ ꯅꯁꯥ ꯀꯟꯅ, ꯅꯄꯨꯛꯅꯤꯡ ꯅꯨꯡꯉꯥꯏꯅ, ꯅꯁꯨꯁꯤꯡ ꯂꯛꯅꯗꯨꯅ ꯍꯤꯡꯕꯁꯤ ꯁꯨꯞꯅꯒꯤ ꯅꯨꯃꯤꯠ 7ꯅꯤꯅ ꯁꯥꯕ ꯍꯞꯇꯥ ꯑꯃꯒꯤ ꯃꯅꯨꯡꯁꯤꯗꯩꯗ ꯁꯨꯞꯅꯒꯤ ꯅꯨꯃꯤꯠ ꯅꯤꯅꯤ ꯈꯛꯇꯅꯤ ꯑꯗꯨꯅ ꯂꯧꯔꯁꯤ꯫ ꯃꯁꯤꯒꯤ ꯐꯤꯕꯝꯁꯤꯗꯅꯤ ꯅꯪꯅ ꯍꯤꯡꯗꯧꯔꯤꯕ ꯃꯇꯝꯁꯤ ꯁꯨꯞꯅꯒꯤ ꯆꯍꯤ 11 ꯈꯛ ꯉꯥꯏꯁꯤꯜꯂꯛꯇꯧꯔꯤꯕꯁꯤ꯫ ꯄꯨꯂꯞ ꯁꯨꯞꯆꯤꯜꯂꯒ ꯃꯇꯥꯡꯁꯤꯗꯩꯗ ꯑꯩꯈꯣꯏꯅ ꯈꯪꯖꯤꯟꯒꯗꯕꯁꯤ, ꯆꯍꯤ 22ꯈꯛ ꯉꯥꯏꯔꯤꯕ ꯆꯍꯤ 82ꯗꯤ ꯍꯤꯡꯒꯗꯕ ꯃꯤꯑꯣꯏ ꯑꯃꯅ ꯄꯥꯝꯖꯗꯕ ꯊꯕꯛ ꯁꯤꯟꯐꯝ ꯄꯥꯏꯔꯨꯕꯅꯕꯨ ꯑꯣꯏꯔꯣ, ꯅꯠꯇ꯭ꯔꯒ ꯄꯨꯟꯁꯤꯅ ꯄꯤꯔꯛꯄ ꯑꯊꯨꯝꯕ, ꯑꯁꯤꯟꯕ, ꯑꯈꯥꯕ ꯁꯤꯒꯨꯝꯕ ꯇꯣꯉꯥꯟ ꯇꯣꯉꯥꯟꯕ ꯃꯍꯥꯎꯁꯤꯡꯁꯤ ꯇꯪꯕ ꯍꯩꯔꯨꯗꯕꯅꯕꯨ ꯑꯣꯏꯔꯣ, ꯋꯤꯀꯦꯟ ꯉꯥꯏꯗꯨꯅ, ꯁꯨꯇꯤ ꯅꯨꯃꯤꯠ ꯉꯥꯏꯗꯨꯅ ꯈꯛ ꯍꯤꯡꯂꯒꯗꯤ, ꯍꯥꯏꯔꯤꯕ ꯃꯤꯑꯣꯏꯁꯤꯅ ꯃꯥꯅ ꯄꯥꯝꯖꯕ ꯃꯑꯣꯡꯗ ꯍꯤꯡꯗꯧꯔꯤꯁꯤ 82 minus 22 is equal to 60 ꯑꯣꯏꯔꯣꯏꯗꯧꯔꯤ꯫ 82 minus 22 is equal to ꯃꯥꯒꯤꯗꯃꯛꯇꯗꯤ ꯁꯨꯞꯅꯒꯤ ꯆꯍꯤ 11, 11 ꯈꯛ ꯑꯣꯏꯒꯗꯧꯔꯤ ꯍꯥꯏꯕꯅꯤ꯫ ꯂꯣꯡꯗꯥꯎ ꯈꯔꯁꯨ ꯑꯃꯨꯛ ꯍꯥꯞꯆꯤꯟꯁꯤ꯫ ꯑꯗꯣꯝꯅ ꯂꯣꯏꯈꯤꯕꯒ ꯉꯥꯏꯕ, ꯂꯣꯏꯈꯤꯕꯒ ꯉꯥꯏꯕ ꯇꯧꯗꯨꯅ ꯂꯩꯔꯤꯕ ꯋꯤꯀꯦꯟ ꯅꯠꯇ꯭ꯔꯒ ꯁꯨꯇꯤ ꯅꯨꯃꯤꯠꯁꯤꯡꯗꯨ ꯃꯔꯛ ꯃꯔꯛꯇ ꯈꯠꯅ ꯆꯩꯅꯕ ꯌꯥꯎꯁꯤꯜꯂꯛꯄꯗꯒꯤꯕꯨ ꯑꯣꯏꯔꯣ, ꯅꯪꯅ ꯇꯧꯅꯤꯡꯗꯕ ꯊꯕꯛ ꯑꯃ ꯇꯉꯥꯏ ꯐꯗꯅ ꯇꯧꯗꯕ ꯌꯥꯗꯕꯗꯒꯤ ꯃꯗꯨ ꯇꯧꯗꯨꯅ ꯈꯧꯔꯥꯡꯅ ꯉꯥꯏꯖꯔꯛꯂꯤꯕ ꯅꯨꯃꯤꯠꯇꯨ ꯇꯧꯅꯤꯡꯕ ꯇꯧꯗꯅ, ꯇꯧꯅꯤꯡꯗꯕ ꯑꯣꯏꯅ ꯇꯧꯗꯨꯅ ꯂꯦꯝꯅ ꯃꯥꯡꯍꯟꯕꯁꯨ ꯃꯔꯛꯇ ꯌꯥꯎꯔꯛꯂꯣꯏ ꯍꯥꯏꯗꯅꯤꯡꯉꯥꯏ ꯂꯩꯇꯦ꯫ ꯁꯤꯒꯨꯝꯕ ꯗꯥꯎ ꯌꯥꯗꯕ ꯅꯨꯃꯤꯠꯁꯤꯡꯁꯦ ꯑꯃꯨꯛ ꯑꯩꯈꯣꯏꯅ ꯆꯥꯡꯆꯠꯇ ꯍꯣꯠꯇꯣꯛꯇꯨꯅ ꯈꯥꯏꯗꯣꯛꯈꯤꯕ ꯇꯥꯔꯒꯗꯤ ꯆꯍꯤ ꯑꯃꯅꯤꯇ ꯑꯣꯏꯔꯁꯨ ꯑꯃꯨꯛꯁꯨ ꯃꯥꯡꯈꯤꯒꯗꯕ ꯂꯩꯔꯤꯕꯅꯤ꯫ ꯂꯣꯏꯁꯤꯜꯂꯛꯄꯁꯤꯗ ꯍꯥꯏꯖꯅꯤꯡꯕꯗꯤ, ꯑꯩꯈꯣꯏ ꯏꯁꯥ ꯏꯁꯥꯅ ꯄꯥꯏꯔꯤꯕ ꯊꯕꯛ ꯊꯧꯋꯥꯏꯁꯤꯡꯁꯤ ꯏꯁꯥ ꯏꯁꯥꯅ ꯄꯥꯝꯖꯕ, ꯈꯣꯏꯗꯥꯖꯕ ꯑꯣꯏꯔꯝꯗꯨꯅ ꯉꯁꯥꯏ ꯑꯩꯈꯣꯏꯅ ꯈꯥꯏꯗꯣꯛꯈꯤꯕ ꯅꯨꯃꯤꯠ ꯃꯌꯥꯝꯗꯨ ꯈꯥꯏꯗꯣꯛꯂꯝꯗ꯭ꯔꯦꯗꯅꯁꯨ ꯈꯜꯂꯁꯤ꯫ ꯃꯗꯨꯃꯛꯇꯗꯁꯨ ꯑꯩꯈꯣꯏ ꯃꯤꯑꯣꯏꯕꯒꯤ ꯄꯨꯟꯁꯤꯁꯤ ꯑꯗꯨꯛꯀꯤ ꯃꯇꯤꯛ ꯇꯦꯜꯂꯤꯕꯅꯤ꯫ ꯃꯔꯝꯁꯤꯅ ꯏꯁꯥꯅ ꯏꯁꯥꯒꯤ ꯄꯥꯝꯖꯕ, ꯍꯩꯅꯤꯡꯕ, ꯃꯤꯉꯣꯟꯗꯒꯤ ꯑꯩꯅ ꯍꯦꯟꯅ ꯃꯑꯣꯡ ꯇꯥꯅ ꯇꯧꯕ ꯉꯝꯕ ꯀꯔꯤ ꯂꯩꯔꯤ ꯍꯥꯏꯕꯗꯨ ꯁꯨꯡꯈꯪ ꯈꯪꯗꯣꯛꯇꯅ, ꯃꯤꯁꯨ ꯇꯝꯅꯩ, ꯃꯤꯁꯨ ꯇꯧꯅꯩꯗꯅ ꯃꯤꯒꯤ ꯃꯊꯨꯟ ꯃꯌꯥꯗ ꯏꯟꯅꯗꯨꯅ ꯃꯤꯔꯨꯝ ꯇꯥꯕ ꯄꯨꯟꯁꯤ ꯃꯍꯤꯡꯗ ꯈꯛ ꯍꯤꯡꯂꯣꯏꯗꯕꯅꯤ꯫ ꯄꯨꯟꯁꯤꯒꯤ ꯃꯤꯠꯀꯨꯞ ꯈꯨꯗꯤꯡꯃꯛ ꯍꯦꯛ ꯑꯣꯏꯊꯣꯛꯄ ꯌꯥꯕ ꯆꯥꯡꯗ ꯁꯔꯨꯛ ꯌꯥꯒꯦ ꯈꯟꯕꯤꯔꯒꯗꯤ, ꯏꯁꯥꯒꯤ ꯑꯁꯦꯡꯕ ꯑꯆꯨꯝꯕ ꯑꯄꯥꯝꯕꯗꯨ ꯍꯥꯟꯅ ꯈꯪꯗꯣꯛꯇꯨꯅ ꯃꯗꯨꯒꯤꯗꯃꯛ ꯍꯣꯠꯅꯒꯅꯤ꯫ ꯗꯤꯁꯀ꯭ꯔꯤꯞꯁꯟꯗ ꯄꯤꯖꯔꯤꯕ ꯂꯤꯡꯛꯁꯤꯗꯒꯤ ꯑꯦꯞꯁꯤꯕꯨ ꯗꯥꯎꯟꯂꯣꯗ ꯇꯧꯕꯤꯕ ꯌꯥꯒꯅꯤ꯫ ꯃꯁꯤ ꯃꯤꯑꯣꯏ ꯈꯨꯗꯤꯡꯃꯛꯅ ꯇꯔꯥꯏ ꯇꯔꯥꯏ ꯁꯤꯖꯤꯟꯅꯕ ꯍꯩꯒꯗꯕ ꯑꯔꯥꯏꯕ ꯑꯦꯞ ꯑꯃꯅꯤ꯫ ꯃꯍꯥꯎ ꯌꯦꯡꯕꯤꯌꯨ, ꯗꯥꯎꯟꯂꯣꯗ ꯇꯧꯕꯤꯌꯨ꯫ ꯕꯤꯅꯥꯎ ꯃꯥꯎ꯫